ꯑꯩꯒꯤ ꯑꯦꯝ ꯕꯤꯁꯦꯁꯣꯔ, ꯑꯗꯒꯤ ꯀꯩꯅꯣ, ꯇꯈꯦꯜꯂꯝꯕꯝ ꯁꯅꯥꯖꯥꯎꯕ, CSOꯒꯤ ꯃꯦꯝꯕꯔ꯫ ꯑꯍꯥꯟꯕꯗ ꯄ꯭ꯔꯦꯁꯁꯤꯡ ꯇꯔꯥꯝꯅ ꯑꯣꯛꯆꯔꯤ꯫ ꯉꯁꯥꯏꯒꯤ ꯑꯩꯈꯣꯏꯅ 14 CSOꯅ ꯂꯥꯎꯊꯣꯛꯈꯤꯕ, ꯒꯚꯔꯟꯃꯦꯟꯠꯅ ꯀꯔꯤꯒꯨꯝꯕ ꯀꯩꯅꯣ ꯇꯧꯗ꯭ꯔꯕ ꯑꯣꯏꯗꯤ, ꯒꯚꯔꯟꯃꯦꯟꯠꯅ ꯀꯔꯤꯒꯨꯝꯕ ꯑꯩꯈꯣꯏꯒꯤꯁꯦ ꯏꯅꯤꯁꯤꯌꯦꯇꯤꯚ ꯂꯧꯔꯛꯇ꯭ꯔꯒꯗꯤ ꯑꯩꯈꯣꯏꯅ ꯀꯩꯅꯣ, ꯁꯤꯗ ꯃꯈꯥ ꯆꯠꯊꯒꯅꯤ ꯍꯥꯏꯅ ꯍꯥꯏꯈꯤꯕꯗꯣ, ꯑꯩꯈꯣꯏꯅ ꯍꯥꯏꯈꯤꯕꯗꯨꯒꯤ ꯃꯇꯨꯡ ꯏꯟꯅ ꯃꯣꯏ ꯅꯨꯃꯤꯠ ꯅꯤꯅꯤꯒꯤ ꯑꯣꯏꯕ ꯀꯟꯁꯜꯇꯦꯇꯤꯚ ꯃꯤꯇꯤꯡꯁꯤ ꯐꯝꯃꯕꯅꯤꯅ, ꯂꯣꯏꯅꯅ ꯁꯦꯃꯤꯅꯥꯔ ꯇꯧꯔꯕꯅꯤꯅ, ꯑꯩꯈꯣꯏꯅ ꯃꯁꯤꯒꯤ ꯍꯥꯏꯔꯤꯕ ꯅꯨꯃꯤꯠ ꯅꯤꯅꯤꯒꯤ ꯃꯇꯨꯡꯗ ꯕꯟ ꯑꯗꯨꯃꯛꯇꯤ ꯑꯩꯈꯣꯏ ꯃꯗꯨ ꯃꯇꯝ ꯈꯔ ꯌꯩꯊꯣꯛꯆꯔꯦ꯫ ꯑꯗꯨꯒ ꯍꯧꯖꯤꯛꯀꯤ ꯍꯥꯏꯔꯤꯕ ꯀꯩꯅꯣꯁꯤꯗꯩꯁꯤꯗ ꯍꯧꯖꯤꯛ ꯑꯩꯈꯣꯏꯅ ꯕꯟ ꯌꯩꯊꯣꯛꯏꯕꯁꯤꯒꯤ ꯃꯔꯝꯗꯤ ꯉꯁꯥꯏꯒꯤ ꯍꯧꯖꯤꯛ ꯂꯩꯔꯤꯕ ꯃꯤꯌꯥꯝꯒꯤ ꯑꯋꯥꯕ, ꯃꯤꯌꯥꯝꯒꯤ ꯍꯧꯖꯤꯛꯀꯤ ꯃꯇꯝꯁꯤꯒꯤ ꯑꯣꯏꯅ, ꯏꯔꯥꯡꯁꯤꯒꯤ ꯑꯣꯏꯅ ꯆꯥꯕ ꯊꯛꯄꯒꯤ ꯀꯩꯗꯧꯕꯒꯤ ꯄꯣꯠ ꯆꯩ ꯐꯪꯅꯗꯕ, ꯄꯣꯠ ꯆꯩ ꯇꯥꯡꯕ ꯀꯩꯗꯧꯕ, ꯑꯗꯨꯒ ꯃꯥꯏꯀꯩ ꯈꯨꯗꯤꯡꯃꯛꯇ ꯏꯀꯣꯅꯣꯃꯤꯛ ꯕ꯭ꯂꯣꯀꯦꯠ ꯇꯧꯁꯤꯜꯂꯛꯄꯁꯤꯅ ꯃꯔꯝ ꯑꯣꯏꯗꯨꯅ ꯑꯩꯈꯣꯏꯅ ꯍꯥꯏꯔꯤꯕꯗꯨ ꯇꯧꯕ ꯃꯇꯝꯗ ꯌꯥꯝꯅ ꯍꯦꯟꯅ ꯃꯤꯌꯥꯝꯗ ꯋꯥꯒꯗꯕꯅ ꯃꯔꯝ ꯑꯣꯏꯗꯨꯅ, ꯑꯗꯨꯒꯤ ꯃꯊꯛꯇ ꯒꯚꯔꯟꯃꯦꯟꯠꯅꯁꯨ ꯍꯥꯏꯔꯤꯕ ꯅꯨꯃꯤꯠ ꯅꯤꯅꯤꯁꯤꯒꯤ ꯀꯟꯁꯜꯇꯦꯟ ꯃꯤꯇꯤꯡ ꯑꯃ ꯁꯤꯟꯕꯒ ꯂꯣꯏꯅꯅ ꯍꯥꯏꯔꯤꯕꯁꯤꯡꯁꯤꯗ ꯃꯈꯣꯏꯅ ꯃꯈꯥ ꯆꯠꯊꯔꯛꯄꯗ ꯃꯈꯣꯏꯒꯤ ꯃꯥꯏꯀꯩꯗꯒꯤ ꯇꯧꯕ ꯌꯥꯕꯁꯨ ꯇꯧꯒꯅꯤ ꯍꯥꯏꯕꯒꯤ ꯑꯦꯁꯨꯔꯦꯟꯁ ꯑꯃ ꯄꯤꯔꯕꯅꯤꯅ ꯑꯩꯈꯣꯏ ꯍꯧꯖꯤꯛꯀꯤ ꯕꯟꯗꯣ ꯌꯩꯊꯣꯛꯆꯔꯦ ꯍꯥꯏꯅ ꯑꯗꯨꯃꯥꯏꯅ ꯊꯝꯖꯒꯦ꯫